ꯇꯟꯖꯥꯗꯨꯗ ꯊꯣꯡꯗ ꯀꯣꯛ ꯀꯣꯛ ꯊꯤꯜꯂꯛꯈꯤ꯫ ꯃꯈꯣꯏ ꯑꯅꯤꯃꯛ ꯀꯤꯕ ꯐꯥꯎꯔꯝꯃꯤ꯫ ꯊꯣꯡ ꯑꯗꯨ ꯍꯥꯡꯕ ꯀꯤꯅꯗꯨꯅ ꯃꯈꯣꯏ ꯑꯅꯤꯃꯛ ꯇꯨꯃꯤꯟꯅ ꯂꯩ꯫ ꯃꯄꯥꯟꯗꯒꯤ "ꯊꯣꯡ ꯍꯥꯡꯉꯣ, ꯊꯣꯡ ꯍꯥꯡꯉꯣ" ꯍꯥꯏꯔꯛꯈꯤ꯫ ꯃꯦꯘꯅ ꯃꯈꯨꯠꯇ ꯆꯩꯇꯨꯞ ꯑꯃ ꯄꯥꯏꯗꯨꯅ ꯊꯣꯡ ꯑꯗꯨ ꯇꯞꯅ ꯍꯥꯡꯗꯣꯛꯂꯝꯃꯤ꯫ ꯊꯣꯡꯖꯤꯟꯗ ꯑꯍꯟ ꯑꯃ ꯂꯦꯞꯇꯨꯅ ꯂꯩꯔꯝꯈꯤ꯫ ꯑꯍꯟ ꯑꯗꯨ ꯑꯣꯏꯔꯝꯕꯗꯨꯗ ꯃꯦꯘꯅ ꯉꯥꯏꯍꯥꯛ ꯃꯨꯟꯅ ꯌꯦꯡꯗꯨꯅ ꯂꯩꯔꯝꯃꯤ꯫ ꯑꯍꯟ ꯑꯗꯨ ꯌꯨꯝ ꯑꯗꯨꯗ ꯆꯪꯂꯛꯈꯤ ꯑꯗꯨꯒ ꯍꯥꯏꯔꯛꯏ, "ꯅꯈꯣꯏ ꯀꯅꯥ ꯀꯅꯥꯅꯣ? ꯃꯐꯝ ꯑꯁꯤꯗ ꯀꯩꯗꯧꯕ ꯂꯩꯔꯝꯕꯅꯣ?" ꯃꯦꯘ: "ꯑꯩꯈꯣꯏ ꯑꯔꯥꯞꯄ ꯈꯨꯡꯒꯪꯗꯒꯤꯅꯤ꯫ ꯏꯃꯥꯟꯅꯕ ꯑꯃꯒꯤ ꯌꯨꯝꯗ ꯆꯥꯛ ꯆꯥꯕꯒꯤ ꯆꯠꯂꯨꯕꯅꯤ꯫ ꯍꯜꯂꯛꯄꯗ ꯒꯥꯔꯤꯁꯨ ꯌꯥꯈꯤꯗ꯭ꯔꯦ꯫ ꯅꯣꯡꯁꯨ ꯆꯨꯕꯗꯨꯗ ꯌꯨꯝꯁꯤꯗ ꯃꯤ ꯂꯩꯕ꯭ꯔꯥ ꯍꯥꯏꯗꯨꯅ ꯌꯦꯡꯕꯗ ꯊꯣꯡ ꯂꯣꯜꯂꯝꯗꯕ ꯑꯗꯨꯗ ꯏꯕꯥꯅꯤ ꯆꯪꯗꯨꯅ ꯂꯩꯔꯝꯃꯤ꯫ ꯏꯅꯥꯎ, ꯑꯗꯨꯗꯤ ꯍꯥꯏꯕꯤꯌꯨ, ꯃꯐꯝ ꯑꯁꯤꯗ ꯊꯣꯛꯂꯤꯕ ꯊꯧꯗꯣꯛꯁꯤꯡꯁꯤ ꯑꯍꯟ ꯈꯪꯕꯤꯕ꯭ꯔꯥ?" "ꯅꯈꯣꯏ ꯆꯠꯈ꯭ꯔꯣ ꯃꯐꯝ ꯑꯁꯤ ꯊꯥꯗꯣꯛꯇꯨꯅ, ꯑꯩ ꯀꯔꯤꯁꯨ ꯈꯪꯗꯦ." ꯃꯦꯘ: "ꯀꯩꯅꯣ, ꯑꯩꯈꯣꯏꯁꯨ ꯅꯆꯥꯒꯨꯝꯕꯅꯤ꯫ ꯈꯪꯗꯦ ꯍꯥꯏꯔꯒ ꯃꯐꯝ ꯑꯁꯤ ꯊꯥꯗꯣꯛꯑꯣ ꯍꯥꯏꯔꯤꯕꯅ ꯀꯔꯤꯒꯤꯅꯣ?" ꯏꯅꯥꯎꯅ ꯑꯃꯨꯛ: "ꯃꯐꯝ ꯑꯁꯤꯗ ꯊꯣꯛꯂꯤꯕ ꯅꯨꯄꯤ ꯑꯁꯤ ꯀꯅꯥꯅꯣ ꯍꯥꯏꯕꯤꯌꯨ." ꯑꯍꯟ: "ꯑꯩ ꯃꯗꯨ ꯈꯪꯗꯦ." ꯃꯦꯘ: "ꯅꯆꯥ ꯑꯩꯈꯣꯏꯕꯨ ꯅꯨꯡꯁꯤꯕꯤꯌꯨ ꯄꯥꯕꯨꯡ꯫ ꯑꯩꯈꯣꯏ ꯁꯦꯡꯅ ꯈꯨꯗꯣꯡꯊꯤꯕ ꯅꯪꯂꯕ ꯉꯥꯛꯇꯅꯤ." ꯏꯅꯥꯎꯅ ꯑꯃꯨꯛ: "ꯑꯩꯈꯣꯏꯅ ꯂꯩꯈꯤꯗꯕ ꯊꯣꯛꯂꯕꯗꯤ ꯄꯥꯕꯨꯡ ꯅꯨꯡꯉꯥꯏꯒꯗ꯭ꯔꯥ ꯍꯥꯏꯕꯤꯌꯨ." ꯑꯍꯟ ꯑꯗꯨꯅ: "ꯅꯨꯡꯉꯥꯏꯒꯅꯤ, ꯀꯔꯤꯒꯤ ꯅꯨꯡꯉꯥꯏꯔꯣꯏ? ꯑꯩꯅ ꯄꯦꯟꯅ ꯄꯦꯟꯅ ꯅꯣꯛꯀꯅꯤ." ꯋꯥꯍꯩ ꯑꯁꯤ ꯍꯥꯏꯔꯗꯨꯅ ꯑꯍꯟ ꯑꯗꯨ ꯃꯃꯤꯠꯇꯒꯤ ꯄꯤꯔꯥꯡ ꯆꯤꯟꯊꯔꯛꯈꯤ꯫ ꯑꯗꯨꯒ "ꯑꯕꯦꯊꯣꯏ, ꯑꯕꯦꯊꯣꯏ" ꯍꯥꯏꯗꯨꯅ ꯃꯆꯤꯟꯗ ꯁꯣꯜꯂꯝꯃꯤ꯫ ꯑꯍꯟ ꯑꯗꯨꯒꯤ ꯃꯇꯧꯗꯨ ꯎꯕꯗ ꯃꯈꯣꯏ ꯑꯅꯤ ꯑꯕꯦꯊꯣꯏ ꯀꯅꯥꯅꯣ ꯍꯥꯏꯕ ꯈꯪꯅꯤꯡꯂꯛꯈꯤ꯫ ꯃꯈꯣꯏ ꯑꯅꯤꯅ ꯇꯛꯃꯟꯕꯗꯒꯤ ꯑꯍꯟ ꯑꯗꯨ ꯀꯞꯅ ꯀꯞꯅ ꯋꯥꯔꯤ ꯂꯤꯕ ꯍꯧꯔꯛꯂꯝꯃꯤ꯫ "ꯑꯕꯦꯊꯣꯏ ꯌꯥꯝꯅ ꯆꯝꯕ ꯅꯨꯄꯤ ꯃꯆꯥꯅꯤ꯫ ꯊꯕꯛ ꯏꯟꯈꯥꯡꯁꯨ ꯁꯨꯕ ꯅꯣꯝꯕ ꯇꯟꯗꯦ꯫ ꯃꯍꯥꯛꯄꯨ ꯈꯨꯟꯒꯤ ꯃꯤꯌꯥꯝꯅ ꯂꯨꯅ ꯇꯧꯕꯤ꯫ ꯅꯣꯡꯃ ꯑꯕꯦꯊꯣꯏꯅ ꯊꯕꯛ ꯁꯨꯕ ꯍꯜꯂꯛꯄꯗ ꯁꯨꯔꯖ ꯊꯦꯡꯅꯔꯝꯃꯤ꯫ ꯁꯨꯔꯖ: "ꯑꯦ, ꯀꯗꯥꯏ ꯆꯠꯂꯨꯏꯅꯣ ꯅꯪꯕꯣ?" ꯑꯕꯦꯊꯣꯏ: "ꯍꯣ, ꯊꯕꯛ ꯁꯨꯕ ꯆꯠꯂꯨꯏꯅꯦ꯫ ꯈꯪꯗ꯭ꯔꯣ ꯑꯩ ꯐꯤꯕꯝꯁꯦ?" ꯁꯨꯔꯖ: "ꯑꯗꯣ ꯅꯪꯉꯣꯟꯗ ꯋꯥ ꯑꯃ ꯍꯥꯏꯗꯧ ꯂꯩꯀꯣ ꯑꯕꯦꯊꯣꯏ." ꯑꯕꯦꯊꯣꯏꯅ: "ꯀꯔꯤ ꯋꯥꯅꯣ? ꯁꯠ ꯁꯠ ꯍꯥꯏꯔꯣ, ꯋꯥꯅ ꯋꯥꯕꯅꯦ." ꯁꯨꯔꯖꯅ: "ꯍꯣ, ꯅꯨꯡꯁꯤ ꯍꯥꯏꯒꯦ ꯇꯧꯕ." ꯑꯕꯦꯊꯣꯏ: "ꯍꯥꯍꯥ, ꯍꯥꯏꯒꯦ ꯇꯧꯕ ꯅꯠꯇ꯭ꯔꯣ? ꯍꯥꯏꯔꯅꯨ ꯑꯗꯨꯗꯤ ꯀꯣ." ꯁꯨꯔꯖ: "ꯐꯥꯒꯤ ꯅꯠꯇꯦ, ꯑꯩ ꯅꯪꯕꯨ ꯅꯨꯡꯁꯤ." ꯑꯕꯦꯊꯣꯏ: "ꯆꯠꯂꯨꯀꯣ ꯑꯥꯗ, ꯅꯁꯛꯇꯨꯒ ꯁꯨꯅꯤꯡꯗ꯭ꯔꯤꯗꯨꯒ ꯅꯨꯡꯁꯤ ꯀꯥꯏꯅ." ꯁꯨꯔꯖ: "ꯐꯥꯒꯤ ꯅꯠꯇꯦ ꯑꯕꯦꯊꯣꯏ, ꯑꯩ ꯅꯪꯕꯨ ꯌꯥꯝ ꯅꯨꯡꯁꯤ." ꯑꯕꯦꯊꯣꯏ: "ꯍꯣ, ꯑꯩ ꯅꯨꯡꯁꯤꯔꯗꯤ ꯊꯕꯛ ꯁꯨꯕ ꯇꯟꯒꯅꯨ꯫ ꯑꯩꯗꯧꯅ ꯊꯕꯛ ꯀꯟꯅ ꯁꯨꯔꯒ ꯄꯩꯁꯥ ꯇꯥꯟꯁꯤꯜꯂꯨ, ꯈꯪꯉꯦꯗꯅ꯫ ꯁꯛꯇꯥ ꯊꯤꯌꯦ, ꯑꯩ ꯆꯠꯂꯦ, ꯂꯩꯍꯧꯔꯣ, ꯕꯕꯥꯅ ꯉꯥꯏꯔꯝꯂꯅꯤ." ꯁꯨꯔꯖ: "ꯑꯦ, ꯆꯦꯟꯈ꯭ꯔꯦꯅꯦ, ꯉꯥꯏꯈꯨꯑꯣ ꯑꯕꯦꯊꯣꯏ, ꯑꯩ ꯍꯌꯦꯡꯗꯩ ꯊꯕꯛ ꯁꯨꯕ ꯂꯥꯛꯑꯒꯦ." ꯑꯕꯦꯊꯣꯏ ꯇꯥꯟꯅꯕ ꯂꯥꯎꯔꯝꯃꯤ꯫ ꯑꯕꯦꯊꯣꯏꯅ ꯑꯃꯨꯛ: "ꯍꯣ, ꯑꯗꯨ ꯑꯣꯏꯔꯗꯤ ꯌꯥꯔꯕꯅꯦ" ꯍꯥꯏꯗꯨꯅ ꯈꯨꯝꯂꯛꯈꯤ꯫ ꯁꯨꯔꯖ ꯑꯕꯦꯊꯣꯏꯒꯤ ꯃꯇꯧ ꯑꯗꯨꯗ ꯍꯥꯏꯐꯝ ꯈꯪꯗꯕ, ꯇꯧꯐꯝ ꯂꯥꯛꯐꯝ ꯈꯪꯗꯅ ꯍꯔꯥꯎꯖꯔꯝꯃꯤ꯫ ꯅꯨꯡꯉꯥꯏꯕ ꯑꯁꯥ ꯑꯃꯗ ꯑꯁꯨꯝꯅ ꯅꯨꯃꯤꯠ ꯑꯗꯨꯁꯨ ꯍꯧꯈ꯭ꯔꯦ꯫ ꯃꯊꯪꯒꯤ ꯅꯨꯃꯤꯠꯇ ꯑꯕꯦꯊꯣꯏ ꯂꯧꯕꯨꯛꯇ ꯊꯕꯛ ꯁꯨꯕ ꯂꯥꯛꯑꯝꯃꯤ꯫ ꯁꯨꯔꯖꯁꯨ ꯂꯝꯕꯤꯗ ꯑꯕꯦꯊꯣꯏꯕꯨ ꯉꯥꯏꯗꯨꯅ ꯂꯩꯔꯝꯈꯤ꯫ ꯑꯕꯦꯊꯣꯏ: "ꯑꯦ, ꯗꯥ ꯁꯨꯔꯖ, ꯀꯩꯅꯣ ꯇꯧꯔꯝꯃꯤꯗꯨꯕꯣ? ꯌꯥꯝ ꯊꯥꯖꯗꯤꯌꯦ." ꯁꯨꯔꯖ: "ꯌꯥꯔꯦ, ꯈꯪꯉꯦ, ꯉꯁꯥꯏꯗꯩ ꯀꯌꯥꯝ ꯀꯨꯏꯔꯦ ꯑꯩꯅ ꯅꯪ ꯉꯥꯏꯔꯤꯁꯦ?" ꯑꯕꯦꯊꯣꯏ: "ꯀꯩꯅꯣ, ꯑꯩꯗꯤ ꯅꯉꯣꯟꯗ ꯑꯩꯕꯨ ꯉꯥꯏꯕꯤꯌꯨꯁꯨ ꯍꯥꯏꯗꯅ ꯊꯕꯛꯁꯨ ꯍꯥꯏꯖꯕꯅꯤ꯫
ꯁꯨꯔꯁ ꯑꯕꯦꯊꯣꯏ ꯅꯪꯒꯤꯁꯦ ꯑꯩꯕꯨ ꯁꯥꯟꯅꯔꯤꯔꯣ ꯑꯕꯦꯊꯣꯏ ꯐꯥꯒꯤ ꯇꯧꯕꯅꯤ ꯄꯥꯝꯃꯨꯕꯧ ꯁꯥꯎꯕ ꯄꯛꯆꯗꯦ ꯅꯁꯛꯇꯨꯒ ꯁꯨꯔꯁ ꯑꯦ ꯍꯧꯔꯛꯄꯗꯅ ꯌꯥꯝ ꯅꯨꯡꯁꯤꯍꯜꯂꯒ ꯂꯣꯏꯔꯛꯄꯩ ꯋꯥꯍꯩꯗꯨꯗꯤ ꯌꯥꯝ ꯈꯥꯔꯦ ꯏꯕꯦꯝꯃ ꯑꯕꯦꯊꯣꯏ ꯆꯪꯉꯣꯆꯣ ꯑꯩ ꯊꯦꯡꯉꯦ ꯆꯠꯂꯒꯦ ꯁꯨꯔꯁ ꯀꯩꯅꯣ ꯑꯩꯁꯨ ꯊꯕꯛ ꯁꯨꯕ ꯏꯟꯅꯔꯛꯇꯣꯏꯅꯤ ꯀꯩꯅꯣ ꯑꯕꯦꯊꯣꯏ ꯌꯥꯔꯦ ꯗ꯭ꯔꯦꯁꯇꯨꯒ ꯌꯥꯝ ꯄꯛꯇ꯭ꯔꯦ ꯊꯕꯛ ꯁꯨꯕ ꯀꯥꯏꯅ ꯑꯦ ꯏꯪꯂꯤꯁ ꯐꯤꯂꯝꯗ ꯀꯣꯏꯕ ꯆꯠꯄꯗ ꯁꯦꯠ ꯇꯧꯕ ꯗ꯭ꯔꯦꯁꯇꯣ ꯁꯦꯠꯆꯤꯜꯂꯒ ꯁꯨꯔꯁ ꯑꯦ ꯑꯩꯗꯤ ꯈꯨꯗꯩ ꯁꯦꯠꯄꯁꯨ ꯍꯩꯇꯅ ꯅꯪ ꯁꯦꯠꯄꯤꯒꯦꯔꯣ ꯑꯕꯦꯊꯣꯏ ꯑꯣ ꯑꯩꯕꯨ ꯅꯪ ꯈꯨꯗꯩ ꯁꯦꯠꯅꯕ ꯃꯤꯔꯣ ꯍꯥ ꯂꯥꯛꯑꯣ ꯆꯠꯂꯁꯤ ꯅꯪ ꯉꯁꯤꯗꯤ ꯈꯪꯅꯤ ꯅꯨꯄꯥꯒꯤ ꯄꯥꯡꯒꯜ ꯌꯦꯡ ꯇꯥꯔꯦꯗꯅ ꯉꯁꯤꯗꯤ ꯁꯨꯔꯁ ꯌꯦꯡꯖꯧꯅꯦ ꯀꯩꯁꯨ ꯀꯤꯕꯤꯗꯦ ꯊꯕꯛ ꯁꯨꯕꯕꯨ ꯀꯌꯥꯝ ꯂꯨꯕ ꯊꯕꯛꯅꯣ ꯑꯁꯨꯝꯅ ꯃꯈꯣꯏ ꯑꯅꯤ ꯊꯕꯛ ꯃꯐꯝ ꯇꯝꯅ ꯂꯥꯛꯑꯝꯃꯤ ꯃꯈꯣꯏ ꯑꯅꯤ ꯁꯨꯝ ꯂꯥꯛꯄꯗ ꯂꯝꯕꯤꯗ ꯅꯍꯥ ꯃꯔꯤ ꯃꯉꯥ ꯆꯠꯇꯨꯅ ꯂꯩꯔꯝꯃꯤ ꯕꯣꯔꯤꯁ ꯑꯁ ꯑꯁꯤ ꯅꯨꯄꯤꯁꯤꯗꯤ ꯁꯥꯊꯤꯅ ꯐꯖꯔꯦꯍꯦ ꯑꯩꯒꯤ ꯅꯨꯄꯤ ꯑꯣꯏꯅꯤꯡꯈ꯭ꯔꯦꯗ ꯍꯦꯔꯣꯕ ꯅꯪꯗ ꯅꯠꯇꯦꯍꯦ ꯑꯁꯤꯗꯤ ꯑꯩ ꯐꯥꯎꯕ ꯉꯥꯎꯔꯦ ꯃꯧ ꯑꯣꯏꯔꯁꯨ ꯃꯁꯥꯅꯕꯨ ꯌꯥꯔꯗꯤ ꯂꯧꯕꯤꯒꯦ ꯍꯥꯏꯔꯤꯁꯤꯅꯦ ꯑꯩꯗꯤ ꯁꯨꯔꯁ ꯁꯥꯎꯕꯅ ꯃꯩ ꯍꯧꯔꯝꯃꯤ ꯁꯨꯔꯁ ꯍꯣꯏ ꯀꯅꯥꯗꯅꯣ ꯅꯣꯏꯅ ꯍꯥꯏꯗꯣ ꯍꯥ ꯕꯣꯔꯤꯁ ꯑꯦ ꯀꯩꯅꯣ ꯀꯅꯥꯗꯅꯣꯕꯣ ꯅꯪ ꯍꯪꯉꯤꯗꯣ ꯁꯨꯔꯁ ꯅꯣꯏꯗꯅꯤꯅꯦ ꯍꯪꯉꯤꯁꯦ ꯅꯣꯏꯅ ꯁꯥꯟꯅꯩ ꯋꯥꯔꯤꯗꯣ ꯀꯩꯅꯣ ꯍꯦꯔꯣꯕ ꯑꯦ ꯀꯤꯕꯨ ꯀꯤꯖꯔꯦꯗ ꯍꯦꯔꯣꯅꯤꯀꯣ ꯑꯩꯈꯣꯏꯅ ꯁꯥꯟꯅꯩ ꯋꯥꯔꯤꯁꯤꯒ ꯅꯪꯒ ꯀꯔꯤ ꯃꯔꯤ ꯂꯩꯅꯒꯦ ꯑꯕꯦꯊꯣꯏꯅ ꯁꯨꯔꯁꯀꯤ ꯈꯨꯗꯥꯡ ꯇꯥꯞ ꯄꯥꯏꯗꯨꯅ ꯂꯥꯛꯑꯣ ꯆꯠꯂꯁꯤ ꯃꯥꯟꯅꯔꯨꯅꯨꯗ ꯁꯨꯔꯁ ꯍꯥꯏꯗꯨꯅ ꯆꯤꯡꯗꯨꯅ ꯄꯨꯔꯛꯏ ꯕꯣꯔꯤꯁ ꯑꯃꯣꯝꯅ ꯉꯝꯕ ꯃꯥꯅꯁꯨ ꯑꯩꯈꯣꯏꯗ ꯆꯤꯡꯅꯕꯤꯒ ꯇꯧꯏ ꯌꯦꯡꯉꯨꯅꯦ ꯍꯦꯔꯣꯕ ꯍꯣꯏ ꯅꯇꯨꯗꯣ ꯐꯥꯔꯒ ꯂꯧꯕꯁꯨ ꯉꯝꯃꯤꯀꯣ ꯋꯥꯍꯩ ꯑꯗꯨ ꯇꯥꯕꯗ ꯁꯨꯔꯁꯅ ꯆꯦꯟꯁꯤꯜꯂꯛꯇꯨꯅ ꯃꯊꯕꯥꯛꯇ ꯀꯥꯎꯔꯝꯃꯤ ꯅꯨꯄꯥ ꯑꯗꯨ ꯂꯣꯡꯅ ꯇꯥꯈꯤ ꯃꯈꯣꯏ ꯃꯉꯥ ꯑꯗꯨ ꯌꯨ ꯉꯥꯎꯕꯅ ꯃꯔꯝ ꯑꯣꯏꯔꯒ ꯁꯨꯔꯁꯇ ꯃꯈꯨꯠ ꯍꯟꯕ ꯉꯝꯂꯝꯗꯦ ꯁꯨꯔꯁꯅ ꯃꯈꯣꯏ ꯃꯉꯥ ꯐꯨꯔꯝꯃꯤ ꯈꯪꯍꯧꯗꯅ ꯇꯨꯡꯗꯒꯤ ꯁꯨꯔꯁꯀꯤ ꯃꯀꯣꯛꯇ ꯆꯩꯇꯨꯞ ꯑꯃꯅ ꯀꯟꯊꯔꯛꯈꯤ ꯁꯨꯔꯁ ꯒ꯭ꯌꯥꯟ ꯃꯥꯡꯗꯨꯅ ꯂꯩꯃꯥꯏꯗ ꯇꯨꯈꯤꯔꯝꯃꯤ ꯇꯟꯖꯥ ꯑꯗꯨꯗ ꯂꯧꯕꯨꯛꯇ ꯊꯕꯛ ꯁꯨꯔꯝꯕ ꯃꯤꯌꯥꯝ ꯆꯦꯟꯁꯤꯟꯅꯔꯛꯄꯗꯒꯤ ꯃꯈꯣꯏ ꯃꯉꯥ ꯆꯦꯟꯈꯤꯔꯝꯃꯤ ꯁꯨꯔꯁꯀꯤ ꯃꯀꯣꯛꯇ ꯈꯔ ꯁꯣꯛꯂꯝꯃꯤ ꯑꯗꯨꯕꯨ ꯂꯥꯏꯕꯛ ꯐꯕꯗꯤ ꯒ꯭ꯌꯥꯟ ꯉꯥꯏꯍꯥꯛ ꯃꯥꯡꯕꯗꯨ ꯅꯠꯇꯅ ꯌꯥꯝ ꯍꯦꯟꯅ ꯁꯣꯛꯄ ꯑꯣꯏꯔꯝꯗꯦ ꯅꯨꯃꯤꯠꯇꯨꯃ ꯑꯕꯦꯊꯣꯏ ꯑꯃꯗꯤ ꯁꯨꯔꯁ ꯊꯕꯛ ꯁꯨꯗꯅ ꯌꯨꯝꯗ ꯍꯜꯂꯛꯈꯤ ꯊꯧꯗꯣꯛ ꯑꯗꯨꯗꯒꯤ ꯑꯕꯦꯊꯣꯏꯅ ꯁꯨꯔꯁꯄꯨ ꯍꯦꯟꯅ ꯅꯨꯡꯁꯤꯈꯤ ꯃꯍꯥꯛꯇꯒꯤ ꯋꯥꯈꯜ ꯈꯟꯗꯨꯅ ꯂꯩꯈꯤ ꯃꯈꯣꯏ ꯑꯅꯤ ꯑꯗꯨꯒꯤ ꯃꯇꯤꯛ ꯅꯨꯡꯁꯤꯅꯈꯤ ꯃꯇꯝꯅ ꯁꯨꯝ ꯍꯧꯈꯤꯕꯅ ꯑꯕꯦꯊꯣꯏ ꯑꯃꯗꯤ ꯁꯨꯔꯁ ꯂꯨꯍꯣꯡꯅꯕꯒꯤ ꯃꯇꯝ ꯂꯦꯞꯅꯈ꯭ꯔꯦ ꯃꯈꯣꯏ ꯑꯅꯤ ꯂꯨꯍꯣꯡꯒꯗꯕ ꯅꯨꯃꯤꯠ ꯃꯔꯤꯅꯤ ꯈꯛꯇ ꯉꯥꯏꯔꯕ ꯃꯇꯝꯅꯤ ꯁꯨꯔꯁ ꯕꯥꯔꯇꯣꯟꯒꯤ ꯀꯣꯏꯆꯦꯟ ꯆꯦꯜꯂꯝꯃꯤ ꯁꯣꯚꯥ ꯁꯨꯔꯁꯀꯤ ꯃꯄꯥꯅꯤ ꯏꯕꯨꯡꯉꯣ ꯅꯪꯕꯨ ꯀꯥꯏꯗ ꯂꯩꯒꯦ ꯁꯨꯔꯁ ꯑꯩ ꯀꯥꯗ ꯂꯩꯌꯦ ꯕꯕꯥ ꯁꯣꯚꯥ ꯅꯪ ꯅꯃꯥꯟꯅꯕ ꯀꯌꯥꯝ ꯍꯥꯏꯈ꯭ꯔꯕ ꯁꯨꯔꯁ ꯄꯪꯌꯥꯝ ꯌꯥꯝꯗ꯭ꯔꯦꯗ ꯕꯕꯥ ꯏꯃꯥꯟꯅꯕ 50ꯃꯨꯛꯇ ꯍꯥꯏꯔꯦ ꯁꯣꯚꯥ ꯑꯣ ꯐꯔꯦ ꯐꯔꯦ ꯇꯟꯖꯥ ꯑꯗꯨꯗ ꯃꯄꯥꯟꯗꯒꯤ ꯍꯥꯊꯨ ꯍꯥꯊꯨ ꯃꯤ ꯑꯃꯅ ꯀꯧꯔꯛꯂꯝꯃꯤ ꯁꯨꯔꯁ ꯕꯕꯥ ꯃꯤ ꯂꯥꯛꯄ ꯃꯥꯜꯂꯦ ꯁꯣꯚꯥ ꯃꯄꯥꯟꯗ ꯊꯣꯛꯂꯛꯈꯤ ꯅꯨꯄꯥ ꯄꯥꯕꯨꯡ ꯁꯨꯔꯁꯀ ꯂꯨꯍꯣꯡꯒꯗꯧꯔꯤꯕ ꯑꯕꯦꯊꯣꯏꯗꯨ ꯁꯤꯗꯨꯅ ꯂꯧꯕꯨꯛꯇ ꯇꯥꯔꯝꯃꯦ ꯍꯥꯏꯌꯦ ꯄꯥꯎꯁꯤ ꯇꯝꯒꯦꯅ ꯂꯥꯛꯄꯅꯤ ꯑꯩ ꯆꯠꯂꯒꯦ ꯄꯥꯕꯨꯡ ꯄꯥꯎ ꯑꯗꯨ ꯇꯥꯕꯗ ꯁꯨꯔꯁ ꯑꯉꯥꯎꯕꯒꯨꯝ ꯇꯨꯃꯤꯟ ꯂꯦꯞꯂꯝꯕꯗꯒꯤ ꯃꯆꯤ ꯂꯦꯡꯈꯤꯗꯦ ꯁꯣꯚꯥꯅ ꯂꯩꯁꯤꯜꯂꯛꯄꯗ ꯁꯨꯔꯁ ꯁꯣꯚꯥꯒꯤ ꯍꯦꯛ ꯇꯨꯡꯗ ꯆꯞ ꯌꯨꯡꯅ ꯂꯦꯞꯇꯨꯅ ꯂꯩꯔꯝꯈꯤ ꯁꯨꯔꯁ ꯃꯃꯤꯠꯇꯒꯤ ꯃꯄꯤ ꯆꯤꯟꯊꯔꯛꯈꯤ ꯅꯨꯡꯉꯥꯏꯅ ꯑꯁꯥ ꯑꯃꯗ ꯂꯩꯖꯔꯝꯕ ꯃꯤꯀꯨꯞ ꯑꯗꯨꯗ ꯄꯨꯝꯆꯥꯏ ꯆꯥꯏꯈꯤ ꯁꯨꯔꯁ ꯑꯉꯥꯎꯕꯒ ꯃꯄꯥꯅ ꯆꯪꯁꯤꯟꯗꯨꯅ
सूरज की मित्तगी चिंथरक्लिबा पिरांग अदु तैथोकपिरमे अदुबु तारक्लिबा सूरज की मित की पिरांग अदु थिंगबदि ngamnamde मसीदगी सूरज अबेथोइने सिरबा मफम अदुदा युम सादुना मथंता लैके अबेथोइगे असीबा हक्चांग अदु सूरजना पोलोइदनबा लोसिल्लमे अदुगा सिंग खरा मई थादुना अबेथोइगे हक्चांग पोलोइखरे हाइजिल्लमे अहन मसीनी अबेथोइगे वारी असिदा लोइरे मेगा लोइद्रिबाबुं सूरज सारिबा नुपादु सिख्रबरा लैरिब्रा अहन आई मधु खंगदे इनाव नमु हाइबियु पाबुं सूरज हिंग्लिब्रा मखोय अनिना तकमनबदगी अहन अदुना आइबु इसिन असिना करमना तमनसिगे अबेथोय आइने सूरज सारिबा नुपादो आइने आइदुना कबलकी तंजा अदुदा नुंसित अमा कन्ना सिलक्तुना थोंग थोंनाव मखल थोंना येथुक केसिन तौरखी अदुगा मथक्ता कुपलिबा जिंगा सिंग अदु फक्पा होरके